ꯆꯥꯟꯗꯦꯜ ꯗꯤꯁꯇ꯭ꯔꯤꯛꯀꯤ ꯊꯝꯅꯥꯄꯣꯛꯄꯤ ꯚꯤꯂꯦꯖꯇ ꯅꯦꯄꯥꯂꯤ ꯑꯃꯅ ꯚꯤꯂꯦꯖ ꯆꯤꯐ ꯑꯣꯏꯔꯝꯂꯦ꯫ ꯃꯤꯔꯝꯗꯒꯤ ꯂꯥꯛꯄ ꯅꯦꯄꯥꯂꯤ ꯑꯃꯅ ꯚꯤꯂꯦꯖ ꯆꯤꯐ ꯑꯣꯏꯔꯤꯕ ꯑꯁꯤꯒꯤ ꯃꯇꯥꯡꯗ ꯂꯩꯉꯥꯛꯅ ꯃꯤꯠꯌꯦꯡ ꯆꯪꯕꯤꯌꯨ ꯍꯥꯏꯅ ꯂꯝꯈꯥꯡ ꯅꯥꯒꯥ ꯇ꯭ꯔꯥꯏꯕꯀꯤ ꯆꯤꯌꯔꯃꯦꯟ ꯑꯣꯏꯔꯝꯕ Th ꯕꯩꯁꯥꯡꯅ ꯐꯣꯡꯗꯣꯛꯈ꯭ꯔꯦ꯫ ꯋꯥꯐꯝ ꯑꯁꯤ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯍꯥꯏ, ꯏꯪ ꯀꯨꯝꯖꯥ 2023ꯒꯤ ꯑꯦꯄ꯭ꯔꯤꯜ ꯇꯥꯡ 1ꯗ SK ꯂꯞꯃꯣꯜ ꯑꯦꯂꯥꯏꯁ SK ꯋꯥꯡꯂꯣꯟ ꯀꯧꯕ ꯃꯤꯑꯣꯏ ꯑꯁꯤ ꯚꯤꯂꯦꯖ ꯆꯤꯐ ꯑꯣꯏꯅ ꯈꯟꯈꯤ꯫ ꯑꯗꯨꯕꯨ ꯃꯍꯥꯛꯅ ꯚꯤꯂꯦꯖ ꯆꯤꯐ ꯑꯣꯏꯔꯤꯕ ꯑꯁꯤ ꯅꯥꯒꯥ ꯀꯁꯇꯃꯔꯤ ꯂꯣꯒꯤ ꯃꯇꯨꯡ ꯏꯟꯅ ꯑꯣꯏꯐꯝ ꯊꯣꯛꯇꯦ꯫ ꯏꯟꯗꯤꯌꯟ ꯀꯣꯟꯁꯇꯤꯇ꯭ꯌꯨꯁꯟꯒꯤ ꯑꯥꯔꯇꯤꯀꯜ 371Cꯅ ꯄꯤꯔꯤꯕ ꯀꯥꯡꯂꯣꯟꯒꯤ ꯋꯥꯡꯃꯗ ꯅꯥꯒꯥ ꯐꯨꯔꯨꯞꯀꯤ ꯃꯤꯑꯣꯏ ꯅꯠꯇꯕ ꯅꯦꯄꯥꯂꯤ ꯑꯃꯅ ꯚꯤꯂꯦꯖ ꯆꯤꯐ ꯑꯣꯏꯕ ꯌꯥꯐꯝ ꯊꯣꯛꯇꯦ꯫ ꯅꯦꯄꯥꯜꯗꯒꯤ ꯂꯥꯛꯄ ꯈꯥꯟꯁꯥ ꯊꯥꯀꯨꯔ ꯀꯧꯕ ꯃꯤꯑꯣꯏ ꯑꯁꯤꯒꯤ ꯃꯆꯥꯅꯨꯄꯥ SK ꯂꯞꯃꯣꯜꯅ ꯚꯤꯂꯦꯖ ꯆꯤꯐ ꯑꯣꯏꯅ ꯈꯟꯈ꯭ꯔꯕ ꯃꯇꯨꯡꯗ ꯈꯨꯟꯖꯥꯁꯤꯡꯅ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯂꯥꯛꯈꯤꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫